ꯄꯥꯎꯒꯤ ꯊꯧꯔꯝ ꯁꯔꯨꯛ ꯌꯥꯕꯤꯔꯤꯕ ꯈ꯭ꯋꯥꯏ ꯄꯨꯝꯅꯃꯛꯄꯨ ꯔꯥꯖ꯭ꯌ ꯈꯨꯃꯨꯛ ꯆꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯍꯧꯖꯤꯛ ꯉꯁꯤ ꯐꯣꯡꯕ ꯍꯨꯏꯌꯦꯟ ꯂꯥꯟꯄꯥꯎ ꯄꯥꯎꯆꯦꯗꯒꯤ ꯂꯧꯖꯕ ꯃꯔꯨꯑꯣꯏꯕ ꯄꯥꯎꯁꯤꯡ ꯃꯤꯌꯥꯝꯗ ꯄꯥꯎꯗꯝꯖꯔꯤ꯫ ꯍꯧꯖꯤꯛ ꯉꯁꯤꯒꯤ ꯑꯣꯏꯕ ꯃꯔꯨꯑꯣꯏꯕ ꯄꯥꯎꯁꯤꯡ꯫ ꯇꯤꯚꯤ ꯖꯪꯁꯟꯗ ꯑꯃꯤꯠ ꯁꯥꯍꯒꯤ ꯃꯥꯌꯣꯛꯇ ꯋꯥ ꯉꯥꯡꯂꯨꯏ ꯍꯥꯏꯕ ꯋꯥꯀꯠꯇꯒꯤ ꯄꯨꯂꯤꯁꯅ ꯐꯥꯈꯤꯕ ꯎꯀꯤꯜ ꯑꯃꯒꯤ ꯋꯥꯀꯠ꯫ ꯀꯣꯔꯠꯅ ꯗꯤꯁꯆꯥꯔꯖ ꯇꯧꯔꯛꯂꯕ ꯃꯇꯨꯡꯗ ꯏꯝꯐꯥꯜ ꯄꯤꯑꯦꯁꯀꯤ ꯑꯣꯐꯤꯁꯔ ꯏꯟꯆꯥꯔꯖ ꯑꯃꯁꯨꯡ ꯃꯅꯣꯍꯣꯔꯃꯌꯨꯝ ꯕꯥꯔꯦꯁꯀꯤ ꯃꯊꯛꯇ ꯂꯨꯄꯥ ꯂꯥꯈ 50ꯒꯤ ꯁꯤꯚꯤꯜ ꯁꯨꯏꯠ ꯐꯥꯏꯜ ꯇꯧꯔꯛꯂꯦ꯫ ꯆꯥꯏꯅꯥꯒꯤ ꯐꯥꯔꯝꯁꯤꯡꯅ ꯃ꯭ꯌꯥꯟꯃꯥꯔ ꯃꯤꯂꯤꯇꯔꯤꯅ ꯖꯦꯠ ꯐ꯭ꯌꯨꯌꯦꯜ ꯔꯤꯐꯥꯏꯅꯔꯤ ꯁꯥꯒꯠꯄꯗ ꯃꯇꯦꯡ ꯄꯥꯡꯂꯦ ꯍꯥꯏꯕ ꯈꯪꯂꯦ꯫ ꯆꯤꯐ ꯃꯤꯅꯤꯁꯇꯔꯒ ꯑꯣꯏꯜ ꯑꯦꯜꯄꯤꯖꯤ ꯇꯦꯡꯀꯔꯒꯤ ꯃꯤꯍꯨꯠꯁꯤꯡꯒ ꯑꯦꯝꯑꯣꯌꯨ ꯑꯃ ꯈꯨꯌꯦꯛ ꯄꯤꯅꯈ꯭ꯔꯦ꯫ ꯏꯝꯐꯥꯜ ꯖꯤꯔꯤꯕꯥꯝ ꯂꯝꯕꯤꯗ ꯁꯦꯜ ꯈꯥꯏꯕꯒꯤ ꯆꯤꯡꯅꯕ ꯑꯦꯟꯑꯦꯁꯁꯤꯑꯦꯟ-ꯀꯦꯒꯤ ꯀꯦꯗꯔ ꯑꯃ ꯐꯥꯔꯦ꯫ ꯒꯥꯏꯗꯤꯝꯖꯥꯡꯗ ꯄꯨꯡꯈꯥꯏ ꯑꯃꯔꯣꯝ ꯅꯣꯡꯃꯩ ꯀꯥꯞꯅꯈ꯭ꯔꯦ꯫ ꯁꯥꯟꯇꯤꯄꯨꯔ ꯆꯤꯡꯌꯥꯡꯗ ꯑꯆꯧꯕ ꯑꯥꯏꯏꯗꯤ ꯄ꯭ꯂꯥꯟ ꯇꯧꯔꯝꯂꯦ꯫ ꯂꯩꯉꯥꯛꯀꯤ ꯑꯣꯖꯥꯒ ꯑꯦꯗꯃꯤꯅꯤꯁꯇ꯭ꯔꯦꯁꯟꯒ ꯁꯝꯅꯗ꯭ꯔꯦ꯫ ꯃꯅꯤꯄꯨꯔ ꯑꯦꯖꯨꯀꯦꯁꯟ ꯁꯥꯔꯚꯤꯁ ꯐꯥꯒꯤ ꯇꯥꯍꯜꯂꯦ꯫ ꯑꯦꯝꯁ꯫ ꯅꯦꯁꯅꯦꯜ ꯁꯦꯀ꯭ꯌꯨꯔꯤꯇꯤ ꯑꯦꯗꯚꯥꯏꯖꯔ ꯑꯖꯤꯠ ꯗꯣꯚꯥꯜꯅ ꯃꯍꯩꯔꯣꯏꯁꯤꯡꯗ ꯆꯦꯛꯁꯤꯟꯋꯥ ꯐꯣꯡꯗꯣꯛꯈ꯭ꯔꯦ꯫ ꯂꯣꯏꯅꯅ ꯃꯤꯔꯥꯕꯥꯏ ꯆꯅꯨꯗ ꯑꯔꯖꯨꯟ ꯑꯦꯋꯥꯔꯗ ꯄꯤꯅꯕ ꯔꯤꯀꯃꯦꯟ ꯇꯧꯈ꯭ꯔꯦ꯫ ꯍꯧꯖꯤꯛ ꯃꯈꯥ ꯇꯥꯕ ꯃꯔꯨꯑꯣꯏꯕ ꯄꯥꯎꯁꯤꯡ ꯄꯤꯖꯔꯤ꯫ ꯀꯣꯔꯠꯅ ꯗꯤꯁꯆꯥꯔꯖ ꯇꯧꯔꯛꯂꯕ ꯃꯇꯨꯡꯗ ꯏꯝꯐꯥꯜ ꯄꯤꯑꯦꯁꯀꯤ ꯑꯣꯐꯤꯁꯔ ꯏꯟꯆꯥꯔꯖ ꯑꯃꯁꯨꯡ ꯃꯅꯣꯍꯣꯔꯃꯌꯨꯝ ꯕꯥꯔꯦꯁꯀꯤ ꯃꯊꯛꯇ ꯂꯨꯄꯥ ꯂꯥꯈ 50ꯒꯤ ꯁꯤꯚꯤꯜ ꯁꯨꯏꯠ ꯐꯥꯏꯜ ꯇꯧꯔꯛꯂꯦ꯫ ꯀꯣꯔꯠꯅ ꯗꯤꯐꯦꯟꯗꯦꯟ ꯑꯅꯤꯃꯛꯄꯨ ꯀꯣꯔꯠꯇ ꯂꯥꯛꯅꯕ ꯈꯪꯍꯟꯕꯒꯤ ꯃꯇꯨꯡ ꯏꯟꯅ ꯑꯦꯝ ꯕꯥꯔꯦꯁꯀꯤ ꯃꯥꯏꯀꯩꯗꯒꯤ ꯀꯥꯎꯟꯁꯤꯜꯅ ꯑꯦꯄꯤꯌꯔ ꯇꯧꯔꯛꯈ꯭ꯔꯦ꯫ ꯑꯥꯒꯁ 31, 2026 ꯐꯥꯎꯕꯒꯤ ꯃꯅꯨꯡꯗ ꯔꯤꯇꯟ ꯁ꯭ꯇꯦꯠꯃꯦꯟꯠ ꯄꯤꯖꯒꯦ ꯍꯥꯏꯈ꯭ꯔꯦ꯫ ꯍꯧꯖꯤꯛ ꯃꯈꯥ ꯇꯥꯕ ꯄꯥꯎ ꯄꯤꯖꯔꯤ꯫ ꯍꯨꯏꯌꯦꯟ ꯕ꯭ꯌꯨꯔꯣꯗꯒꯤ ꯂꯧꯕꯤꯔꯁꯤ꯫ ꯉꯁꯤꯗꯒꯤꯅ ꯆꯍꯤ 3 ꯍꯦꯟꯕꯒꯤ ꯃꯃꯥꯡ ꯀꯨꯝꯖꯥ 2022ꯒꯤ ꯑꯦꯄ꯭ꯔꯤꯜ 9ꯗ ꯏꯝꯐꯥꯜꯗ ꯕꯦꯁ ꯇꯧꯕ ꯇꯤꯚꯤ ꯆꯦꯅꯦꯜ ꯑꯃꯒꯤ ꯖꯪꯁꯟ ꯄ꯭ꯔꯣꯒ꯭ꯔꯥꯝ ꯃꯅꯨꯡ ꯍꯨꯠꯅ ꯗ ꯄꯦꯅꯦꯂꯤꯁ ꯑꯃ ꯑꯣꯏꯅ ꯁꯔꯨꯛ ꯌꯥꯈꯤꯕ ꯆꯤꯉꯥꯃꯊꯛ ꯉꯥꯀ꯭ꯔꯥꯕ ꯂꯩꯔꯛꯇꯒꯤ ꯁꯥꯅꯧꯖꯝ ꯁ꯭ꯌꯥꯝꯆꯔꯟ ꯑꯦꯂꯥꯏꯁ ꯁꯥꯅꯧ, 65, ꯑꯄꯣꯛꯄ ꯂꯩꯈꯤꯗ꯭ꯔꯕ ꯑꯦꯁ ꯖꯨꯒꯣꯅ ꯌꯨꯅꯤꯌꯟ ꯍꯣꯝ ꯃꯤꯅꯤꯁꯇꯔ ꯑꯃꯤꯠ ꯁꯥꯍꯒꯤ ꯃꯥꯌꯣꯛꯇ ꯗꯤꯔꯣꯒꯦꯇꯔꯤ ꯂꯦꯡꯒ꯭ꯋꯦꯖ ꯁꯤꯖꯤꯟꯅꯩ ꯑꯃꯁꯨꯡ ꯃꯦꯟꯂꯦꯟ ꯏꯟꯗꯤꯌꯥꯕꯨ ꯑꯦꯕ꯭ꯌꯨꯁ ꯇꯧꯏ ꯍꯥꯏꯗꯨꯅ ꯄꯨꯂꯤꯁꯇ ꯋꯥꯀꯠꯂꯛꯄꯗꯒꯤ ꯄꯨꯂꯤꯁꯅ ꯐꯥꯔꯕ ꯃꯇꯨꯡꯗ ꯄꯨꯂꯤꯁꯀꯤ ꯃꯥꯏꯀꯩꯗꯒꯤ ꯃꯍꯥꯛꯀꯤ ꯃꯊꯛꯇ ꯂꯧꯈꯠꯄ ꯀꯦꯁꯀꯤ ꯐꯥꯏꯅꯦꯜ ꯔꯤꯄꯣꯔꯠ ꯗ ꯌꯨꯝꯐꯝ ꯑꯣꯏꯗꯨꯅ ꯀꯦꯁ ꯑꯁꯤꯗꯒꯤ ꯀꯣꯔꯠꯅ ꯗꯤꯁꯆꯥꯔꯖ ꯇꯧꯔꯛꯈ꯭ꯔꯕ ꯃꯇꯨꯡꯗ ꯑꯦꯗꯚꯣꯀꯦꯠ ꯑꯁꯤꯅ ꯃꯍꯥꯛꯀꯤ ꯃꯥꯌꯣꯛꯇ ꯋꯥꯀꯠꯂꯛꯄ ꯑꯃꯁꯨꯡ ꯀꯦꯁ ꯔꯦꯖꯤꯁꯇꯥꯔ ꯇꯧꯗꯨꯅ ꯃꯍꯥꯛꯄꯨ ꯃꯔꯥꯜ ꯁꯤꯅꯕ ꯍꯣꯠꯅꯩ ꯍꯥꯏꯕꯒꯤ ꯆꯥꯔꯖꯗ ꯏꯝꯐꯥꯜ ꯄꯨꯂꯤꯁ ꯁ꯭ꯇꯦꯁꯟꯒꯤ ꯃꯇꯝ ꯑꯗꯨꯒꯤ ꯑꯣꯐꯤꯁꯥꯔ ꯏꯟꯆꯥꯔꯖ, OC ꯑꯃꯁꯨꯡ ꯃꯍꯥꯛꯀꯤ ꯃꯊꯛꯇ ꯋꯥꯀꯠꯂꯛꯈꯤꯕ ꯃꯇꯝ ꯑꯗꯨꯒꯤ BJP Yuva ꯃꯣꯔꯆꯥꯒꯤ ꯄ꯭ꯔꯁꯤꯗꯦꯟꯠ ꯃꯅꯣꯍꯔꯃꯌꯨꯝ ꯕꯥꯔꯤꯁ, 34, ꯑꯄꯣꯛꯄ M ꯕꯂꯔꯥꯖ, ꯅꯤꯡꯊꯦꯝ ꯄꯨꯈ꯭ꯔꯤ ꯃꯄꯥꯟꯒꯤ ꯃꯊꯛꯇ ꯁꯤꯚꯤꯜ ꯖꯖ, ꯁꯦꯅꯤꯌꯔ ꯗꯤꯕꯤꯖꯟ, ꯏꯝꯐꯥꯜ ꯋꯦꯁ, ꯃꯅꯤꯄꯨꯔꯒꯤ ꯀꯣꯔꯠꯇ ꯂꯨꯄꯥ ꯂꯥꯈ 50ꯒꯤ ꯀꯝꯄꯦꯟꯁꯦꯁꯟ ꯄꯤꯒꯗꯕꯅꯤ ꯍꯥꯏꯗꯨꯅ ꯁꯤꯚꯤꯜ ꯁꯨꯏꯠ ꯑꯃ ꯐꯥꯏꯜ ꯇꯧꯔꯛꯂꯦ ꯍꯥꯏꯔꯤ꯫ TV ꯗꯤꯁꯀꯁꯟ ꯑꯗꯨꯗ ꯑꯦꯗꯚꯣꯀꯦꯠ S ꯁ꯭ꯌꯥꯝꯆꯔꯟꯅ ꯐꯣꯡꯗꯣꯛꯈꯤꯕ ꯋꯥꯐꯝꯁꯤꯡ ꯌꯥꯎꯕ ꯚꯤꯗꯤꯑꯣ ꯀ꯭ꯂꯤꯞ ꯑꯃꯒ ꯀꯣꯟꯅꯅ ꯑꯦꯄ꯭ꯔꯤꯜ 9, 2022ꯗ ꯄꯥꯡꯊꯣꯛꯈꯤꯕ ꯗꯤꯁꯀꯁꯟ ꯑꯗꯨꯒꯤ ꯃꯥꯌꯣꯛꯇ M ꯕꯥꯔꯤꯁꯅ ꯀꯝꯄ꯭ꯂꯦꯅꯦꯟꯠ ꯑꯣꯏꯗꯨꯅ ꯑꯦꯄ꯭ꯔꯤꯜ 11, 2022ꯗ ꯏꯝꯐꯥꯜ ꯄꯨꯂꯤꯁ ꯁ꯭ꯇꯦꯁꯟꯗ ꯀꯝꯄ꯭ꯂꯦꯟ ꯔꯤꯄꯣꯔꯠ ꯑꯃ ꯐꯥꯏꯜ ꯇꯧꯔꯛꯈꯤꯕꯅꯤ꯫ ꯔꯤꯄꯣꯔꯠ ꯑꯁꯤꯒꯤ ꯃꯇꯨꯡ ꯏꯟꯅ ꯄꯨꯂꯤꯁ ꯁ꯭ꯇꯦꯁꯟ ꯑꯁꯤꯅ 0 FIR number 0 clause 4 2022 under section 126B, 124A, 295A, 504, 505, clause 2 ꯑꯃꯁꯨꯡ 506 IPC register ꯇꯧꯗꯨꯅ ꯂꯧꯈꯠꯈꯤꯕꯅꯤ꯫ ꯍꯧꯖꯤꯛ ꯃꯈꯥ ꯇꯥꯕ ꯄꯥꯎ ꯄꯤꯖꯔꯤ꯫ ꯆꯥꯏꯅꯥꯒꯤ ꯐꯥꯔꯝꯁꯤꯡꯅ ꯃ꯭ꯌꯥꯟꯃꯥꯔ ꯃꯤꯂꯤꯇꯔꯤ ꯖꯦꯠ ꯐ꯭ꯌꯨꯑꯦꯜ ꯔꯤꯐꯥꯏꯅꯔꯤ ꯁꯥꯒꯠꯄꯗ ꯃꯇꯦꯡ ꯄꯥꯡꯂꯦ ꯍꯥꯏꯕ ꯈꯪꯂꯦ꯫ ꯃꯤꯂꯤꯇꯔꯤꯅ ꯃꯄꯨꯡ ꯐꯥꯅ ꯂꯩꯉꯥꯛꯂꯤꯕ ꯃ꯭ꯌꯥꯟꯃꯥꯔꯒꯤ ꯊꯥꯟꯂꯤꯟꯁ ꯔꯤꯐꯥꯏꯅꯔꯤ ꯁꯦꯝꯒꯠ ꯁꯥꯒꯠꯄꯗ ꯆꯥꯏꯅꯥꯒꯤ ꯐꯥꯔꯝꯁꯤꯡꯅ ꯑꯆꯧꯕ ꯃꯇꯦꯡ ꯄꯥꯡꯂꯦ ꯍꯥꯏꯕ ꯆꯞ ꯆꯥꯅ ꯈꯪꯕ ꯉꯝꯈ꯭ꯔꯦ꯫ ꯔꯤꯐꯥꯏꯅꯔꯤ ꯄ꯭ꯔꯣꯖꯦꯛ ꯑꯁꯤꯅ ꯃꯤꯂꯤꯇꯔꯤ ꯂꯩꯉꯥꯛꯅ ꯁꯤꯖꯤꯟꯅꯅꯕ ꯃꯄꯥꯟꯗꯒꯤ ꯑꯦꯚꯤꯌꯦꯁꯟ ꯐ꯭ꯌꯨꯑꯦꯜ ꯄꯨꯔꯛꯄꯗ ꯃꯥꯌꯣꯛꯅꯔꯝꯕ ꯈꯨꯗꯣꯡꯆꯥꯗꯕꯁꯤꯡ ꯍꯟꯊꯍꯟꯕꯁꯨ ꯉꯝꯂꯦ ꯍꯥꯏꯔꯤ꯫ ꯔꯤꯐꯥꯏꯅꯔꯤ ꯑꯁꯤꯅ ꯁꯨꯞꯅꯇꯒꯤ ꯑꯦꯚꯤꯌꯦꯁꯟ ꯐ꯭ꯌꯨꯑꯦꯜ ꯄꯨꯊꯣꯛꯄꯗ ꯅꯠꯇꯅ ꯃ꯭ꯌꯥꯟꯃꯥꯔꯒꯤ ꯑꯣꯏꯅ ꯂꯩꯖꯔꯤꯕ ZA-1ꯒꯤ ꯊꯥꯎꯁꯨ ꯄꯨꯊꯣꯛꯄ ꯉꯝꯂꯦ꯫ ꯄ꯭ꯔꯣꯖꯦꯛ ꯑꯁꯤ ꯃꯥꯏ ꯄꯥꯛꯄ ꯉꯝꯂꯤꯕꯁꯤ ꯆꯥꯏꯅꯥꯒꯤ ꯀꯝꯄꯅꯤꯁꯤꯡꯅ ꯃꯁꯤꯒꯤ ꯗꯤꯖꯥꯏꯟ ꯄꯨꯊꯣꯛꯄꯒ ꯂꯣꯏꯅꯅ ꯆꯪꯒꯗꯕ ꯏꯀ꯭ꯋꯤꯞꯃꯦꯟ ꯑꯃꯁꯨꯡ ꯏꯟꯐ꯭ꯔꯥꯁ꯭ꯇ꯭ꯔꯛꯆꯔꯁꯤꯡꯗ ꯆꯥꯎꯅ ꯃꯇꯦꯡ ꯄꯥꯡꯕꯗꯒꯤꯅꯤ ꯍꯥꯏꯅ DVB investigation ꯑꯃꯅ ꯈꯪꯕ ꯉꯝꯂꯦ ꯍꯥꯏꯔꯤ꯫ ꯊꯥꯟꯂꯤꯟ ꯔꯤꯐꯥꯏꯅꯔꯤ ꯑꯁꯤ ꯃ꯭ꯌꯥꯟꯃꯥꯔꯒꯤ ꯃꯔꯨꯑꯣꯏꯕ ꯁꯤꯇꯤ ꯑꯃ ꯑꯣꯏꯔꯤꯕ ꯌꯥꯡꯒꯣꯟꯒ ꯏꯔꯥꯞ ꯂꯥꯞꯅꯗꯅ ꯂꯩꯕꯅꯤ꯫ ꯀꯔꯤꯒꯨꯝꯕ ꯃ꯭ꯌꯥꯟꯃꯥꯔꯗ ꯃꯥꯂꯦꯝꯒꯤ ꯑꯇꯣꯞꯄ ꯂꯩꯕꯥꯛꯁꯤꯡꯅ ꯑꯦꯚꯤꯌꯦꯁꯟ ꯐ꯭ꯌꯨꯑꯦꯜꯒꯤ ꯃꯇꯥꯡꯗ ꯑꯊꯤꯡꯕꯁꯤꯡ ꯊꯝꯂꯛꯂꯕ ꯐꯥꯎꯕꯗ ꯔꯤꯐꯥꯏꯅꯔꯤ ꯑꯁꯤꯅ ꯃꯦꯟꯈꯠꯄ ꯉꯝꯒꯗꯧꯔꯤ꯫ ꯃꯁꯤ ꯈꯛꯇ ꯅꯠꯇꯅ ꯃꯥꯂꯦꯝꯒꯤ ꯑꯣꯏꯕ ꯊꯥꯎꯒꯤ ꯀꯩꯊꯦꯜꯗꯒꯤ ꯊꯥꯎ ꯂꯩꯅꯅꯕꯒꯤ ꯁꯦꯜ ꯂꯩꯇꯕꯒꯤ ꯈꯨꯗꯣꯡꯆꯥꯕꯁꯨ ꯀꯣꯛꯍꯟꯒꯗꯧꯔꯤ ꯍꯥꯏꯔꯤ꯫ ꯃ꯭ꯌꯥꯟꯃꯥꯔꯒꯤ ꯃꯐꯝ ꯑꯌꯥꯝꯕꯗ ꯍꯧꯖꯤꯛꯁꯨ ꯑꯀꯟꯕ ꯂꯥꯟ ꯆꯠꯊꯔꯤꯕꯅ ꯃꯤꯂꯤꯇꯔꯤ ꯂꯩꯉꯥꯛꯀꯤ ꯃꯥꯏꯀꯩꯗꯒꯤꯗꯤ ꯑꯦꯚꯤꯌꯦꯁꯟ ꯐ꯭ꯌꯨꯋꯦꯜ ꯃꯔꯥꯡ ꯀꯥꯏꯅ ꯐꯪꯕꯅ ꯈ꯭ꯋꯥꯏꯗꯒꯤ ꯃꯔꯨꯑꯣꯏꯕ ꯃꯤꯂꯤꯇꯔꯤ ꯍꯨꯟꯇꯥꯒꯤ ꯄꯥꯝꯕꯩ ꯑꯣꯏꯔꯤ꯫ ꯃ꯭ꯌꯥꯟꯃꯥꯔꯒꯤ ꯂꯥꯟꯃꯤꯁꯤꯡꯅ ꯈꯨꯠꯁꯨ ꯈꯨꯠꯂꯥꯏ ꯑꯃꯁꯨꯡ ꯅꯣꯡꯃꯩ ꯃꯔꯨꯅꯆꯤꯡꯕ ꯃꯔꯥꯡ ꯀꯥꯏꯅ ꯁꯤꯖꯤꯟꯅꯗꯨꯅ ꯃꯈꯣꯏꯒꯤ ꯂꯩꯉꯥꯛꯀꯤ ꯃꯥꯌꯣꯛꯇ ꯍꯧꯔꯛꯄꯁꯤꯡ ꯃꯥꯌꯣꯛꯅꯔꯕꯁꯨ ꯃ꯭ꯌꯥꯟꯃꯥꯔ ꯑꯦꯌꯥꯔ ꯐꯣꯔꯁꯅ ꯂꯥꯟꯃꯤꯁꯤꯡꯕꯨ ꯃꯇꯦꯡ ꯄꯥꯡꯕꯒꯤ ꯊꯕꯛꯁꯨ ꯍꯧꯈꯤꯕ ꯅꯨꯃꯤꯠ ꯈꯔꯅꯤꯁꯤꯗ ꯍꯦꯟꯅ ꯀꯟꯁꯤꯜꯂꯛꯂꯤ ꯍꯥꯏꯔꯤ꯫ ꯆꯤꯐ ꯃꯤꯅꯤꯁꯇꯔꯒ ꯑꯣꯏꯜ LPG ꯇꯦꯡꯀꯔꯒꯤ ꯃꯤꯍꯨꯠꯁꯤꯡꯒ MOU ꯈꯨꯌꯦꯛ ꯄꯤꯅꯈ꯭ꯔꯦ꯫ ꯃꯅꯤꯄꯨꯔꯒꯤ ꯂꯥꯏꯐ ꯂꯥꯏꯟ ꯑꯣꯏꯔꯤꯕ ꯍꯥꯏꯋꯦꯁꯤꯡꯒꯤ ꯃꯅꯨꯡꯗ ꯈ꯭ꯋꯥꯏꯗꯒꯤ ꯃꯔꯨ ꯑꯣꯏꯔꯤꯕ NH 37 Imphal Jiribam ꯂꯝꯕꯤ ꯄꯔꯤꯡꯗ ꯅꯨꯃꯤꯠ 15ꯅꯤꯒꯤ ꯃꯅꯨꯡꯗ ꯄꯦꯇ꯭ꯔꯣꯂꯤꯌꯝ ꯄ꯭ꯔꯗꯛꯁꯤꯡ ꯄꯨꯊꯣꯛ ꯄꯨꯁꯤꯟ ꯇꯧꯔꯤꯕ ꯇꯦꯡꯀꯔꯁꯤꯡꯗꯒꯤ ꯏꯂꯤꯒꯦꯜ ꯇꯦꯛꯁꯁꯤꯡ ꯂꯧꯍꯟꯗꯅꯕ ꯊꯕꯛ ꯄꯥꯏꯈꯠꯄꯤꯌꯨ ꯍꯥꯏꯅ ꯃꯃꯥꯡ ꯊꯥꯒꯤ 15ꯗ ꯇꯦꯡꯀꯔꯁꯤꯡꯒ ꯃꯔꯤ ꯂꯩꯅꯕ ꯂꯨꯞꯁꯤꯡꯅ ꯆꯤꯐ ꯃꯤꯅꯤꯁꯇꯔꯗ ꯄꯤꯁꯤꯟꯈꯤꯕ ꯃꯦꯃꯣꯔꯦꯟꯗꯝ ꯑꯗꯨꯒꯤ ꯃꯇꯝ ꯍꯧꯈꯤꯕ ꯁꯒꯣꯜꯁꯦꯟ ꯅꯨꯃꯤꯠꯇ ꯃꯄꯨꯡ ꯐꯥꯈꯤꯕꯒ ꯏꯔꯣꯏꯅꯅ ꯌꯨꯝꯁꯀꯩꯁ ꯅꯨꯃꯤꯠꯇ ꯂꯩꯉꯥꯛꯀꯤ ꯑꯊꯣꯔꯤꯇꯤꯒ ꯃꯤꯐꯝ ꯑꯃ ꯄꯥꯡꯊꯣꯛꯇꯨꯅ ꯈꯟꯅꯈ꯭ꯔꯕꯁꯨ, ꯅꯥꯀꯜ ꯑꯅꯤꯒꯤ ꯃꯔꯛꯇ ꯌꯥꯅꯕ ꯋꯥꯐꯝ ꯄꯨꯔꯛꯇꯕꯗꯒꯤ ꯉꯔꯥꯡꯗꯒꯤ ꯍꯧꯔꯗꯨꯅ ꯁ꯭ꯇꯤꯌꯔꯤꯡ ꯄꯥꯏꯗꯕ ꯌꯥꯎꯅ ꯑꯇꯩ ꯈꯣꯡꯖꯪꯁꯤꯡ ꯆꯪꯁꯤꯜꯂꯛꯂꯕ ꯃꯇꯨꯡ, ꯉꯁꯤ ꯆꯤꯐ ꯃꯤꯅꯤꯁꯇꯔꯅ ꯆꯤꯌꯥꯔ ꯂꯧꯗꯨꯅ ꯄꯥꯡꯊꯣꯛꯄ ꯃꯤꯐꯝ ꯑꯃꯅ MOU ꯈꯨꯌꯦꯛ ꯄꯤꯅꯈ꯭ꯔꯦ ꯍꯥꯏꯔꯤ꯫ ꯉꯁꯤ ꯅꯨꯡꯊꯤꯜ ꯄꯨꯡ 4 ꯇꯥꯔꯛꯄꯗ ꯕꯥꯕꯨꯄꯥꯔꯥꯗ ꯂꯩꯕ ꯆꯤꯐ ꯃꯤꯅꯤꯁꯇꯔ ꯁꯦꯀ꯭ꯔꯦꯇꯦꯔꯤꯌꯦꯠꯀꯤ ꯀꯦꯕꯤꯅꯦꯠ ꯍꯣꯜꯗ ꯄꯥꯡꯊꯣꯛꯈꯤꯕ ꯃꯤꯐꯝꯗ ꯇꯣꯉꯥꯟ ꯇꯣꯉꯥꯟꯕ ꯄꯣꯏꯟꯠ ꯃꯉꯥꯗ ꯅꯥꯀꯜ ꯑꯅꯤꯒꯤ ꯃꯔꯛꯇ ꯃꯦꯃꯣꯔꯦꯟꯗꯝ ꯑꯣꯐ ꯑꯟꯗꯔꯁ꯭ꯇꯦꯟꯗꯤꯡ ꯑꯃ ꯈꯨꯌꯦꯛ ꯄꯤꯅꯈꯤꯕꯅꯤ꯫ ꯄꯣꯏꯟꯠꯁꯤꯡ ꯑꯁꯤꯗ ꯌꯥꯎꯔꯤꯕꯁꯤꯡꯅ ꯂꯩꯉꯥꯛꯀꯤ ꯀꯃꯤꯁꯅꯔ ꯍꯣꯝꯅ ꯆꯤꯌꯔ ꯂꯧꯒꯗꯕ ꯀꯣꯑꯣꯔꯗꯤꯅꯦꯁꯟ ꯀꯃꯤꯇꯤ ꯑꯃ ꯁꯦꯝꯕꯒ ꯂꯣꯏꯅꯅ ꯃꯁꯤꯗ ꯄꯨꯂꯤꯁ, CRPF, CAF, NPD ꯂꯣꯏꯁꯪ, Core Committee of Consortium of Manipur Petroleum Products Transporters Fraternity, Retail Outlet Dealerꯁꯤꯡ, LPG ꯗꯤꯁꯇ꯭ꯔꯤꯕ꯭ꯌꯨꯇꯔꯁꯤꯡ ꯑꯃꯁꯨꯡ ꯗ꯭ꯔꯥꯏꯚꯔ ꯑꯦꯁꯣꯁꯤꯌꯦꯁꯟꯁꯤꯡꯒꯤ ꯃꯤꯑꯣꯏꯁꯤꯡ ꯌꯥꯎꯗꯨꯅ ꯏꯝꯐꯥꯜ ꯖꯤꯔꯤꯕꯥꯝ ꯂꯝꯕꯤ ꯄꯔꯤꯡꯗ ꯀꯟꯚꯣꯏꯅ ꯆꯠꯊꯣꯛ ꯆꯠꯁꯤꯟ ꯇꯧꯕꯗ ꯂꯩꯔꯤꯕ SOP review ꯑꯃꯁꯨꯡ ꯔꯤꯚꯥꯏꯁ ꯇꯧꯕ ꯌꯥꯎꯔꯤ꯫ ꯂꯣꯏꯅꯅ ꯀꯃꯤꯇꯤ ꯑꯁꯤꯒꯤ ꯔꯤꯄꯣꯔꯠ ꯑꯃ ꯊꯥ ꯑꯃꯒꯤ ꯃꯅꯨꯡꯗ ꯂꯩꯉꯥꯛꯇ ꯄꯤꯈꯠꯂꯛꯄꯒ ꯂꯣꯏꯅꯅ ꯔꯤꯚꯥꯏꯁ ꯇꯧꯔꯕ SOPꯕꯨ ꯁ꯭ꯇꯦꯠ ꯒꯦꯖꯦꯠꯇ ꯐꯣꯡꯕꯁꯨ ꯌꯥꯎꯔꯤ ꯍꯥꯏꯔꯤ꯫ ꯏꯝꯐꯥꯜ ꯖꯤꯔꯤꯕꯥꯝ ꯂꯝꯕꯤꯗ ꯁꯦꯜ ꯈꯥꯏꯕꯅꯤ ꯆꯤꯡꯅꯕ NSCN-Kꯒꯤ ꯀꯦꯗꯔ ꯑꯃ ꯐꯥꯔꯦ꯫ ꯃꯅꯤꯄꯨꯔꯒꯤ ꯄꯦꯇ꯭ꯔꯣꯂꯤꯌꯝ ꯄ꯭ꯔꯗꯛꯁꯤꯡ ꯄꯨꯊꯣꯛ ꯄꯨꯁꯤꯟ ꯇꯧꯔꯤꯕ ꯇꯦꯡꯀꯔꯒꯤ ꯑꯦꯁꯣꯁꯤꯌꯦꯁꯟꯁꯤꯡꯅ ꯏꯝꯐꯥꯜ ꯖꯤꯔꯤꯕꯥꯝ ꯂꯝꯕꯤ ꯄꯔꯤꯡꯗ ꯁꯦꯀꯨꯔꯤꯇꯤꯒꯤ ꯀꯟꯕꯣꯏꯅ ꯉꯥꯛ ꯁꯦꯜꯂꯕꯁꯨ ꯏꯂꯤꯒꯦꯜ ꯇꯦꯛꯁꯁꯤꯡ ꯂꯧꯔꯦ ꯑꯃꯁꯨꯡ ꯊꯕꯛ ꯑꯁꯤꯕꯨ ꯂꯩꯉꯥꯛꯅ ꯊꯤꯡꯅꯕ ꯍꯣꯠꯅꯗ꯭ꯔꯦ ꯍꯥꯏꯗꯨꯅ ꯉꯔꯥꯡꯗꯒꯤ ꯇꯦꯡꯀꯔꯁꯤꯡꯅ ꯁ꯭ꯇꯤꯌꯔꯤꯡ ꯄꯥꯏꯗꯕꯒꯤ ꯈꯣꯡꯖꯪ ꯆꯪꯁꯤꯜꯂꯛꯂꯤꯉꯩꯒꯤ ꯆꯩꯔꯛꯇ ꯉꯁꯤ ꯍꯥꯏꯋꯦ ꯄꯔꯤꯡ ꯑꯁꯤꯗꯒꯤ ꯒꯥꯔꯤꯁꯤꯡꯗꯒꯤ ꯁꯦꯜ ꯈꯥꯏꯕꯅꯤ ꯆꯤꯡꯅꯕ NSCN-Kꯒꯤ ꯀꯦꯗꯔ ꯑꯃ ꯐꯥꯔꯦ ꯍꯥꯏꯔꯤ꯫ ꯒꯥꯏꯗꯤꯝꯖꯥꯡꯗ ꯄꯨꯡꯈꯥꯏ ꯑꯃꯔꯣꯝ ꯅꯣꯡꯃꯩ ꯀꯥꯞꯅꯈ꯭ꯔꯦ꯫ ꯁꯥꯟꯇꯤꯄꯨꯔ ꯆꯤꯡꯌꯥꯡꯗ ꯑꯆꯧꯕ IDP plan ꯇꯧꯔꯝꯂꯦ꯫ ꯍꯧꯈꯤꯕ ꯌꯨꯝꯁꯀꯩꯁ ꯅꯨꯃꯤꯠꯇ ꯅꯣꯅꯦ ꯗꯤꯁꯇ꯭ꯔꯤꯛꯀꯤ ꯈꯧꯄꯨꯝ PSꯅ ꯀꯣꯟꯕ ꯕꯤꯇꯤꯌꯥꯡ ꯂꯥꯐꯣꯛ ꯈꯨꯜꯗ CRPF ꯂꯤꯁꯤꯡ, ꯉꯥꯛꯄꯤꯒꯅꯤ, CRPFꯀꯤ 207 ꯕꯇꯥꯂꯤꯌꯟ ꯀꯣꯕ꯭ꯔꯥ ꯀꯃꯥꯟꯗꯣꯁꯤꯡꯒ ꯈꯨꯠ ꯊꯣꯛꯅꯕꯅꯤ ꯍꯥꯏꯕ ꯊꯧꯗꯣꯛꯇ ꯅꯥꯒꯥ ꯚꯤꯂꯦꯖ ꯒꯥꯔꯗ ꯑꯃ ꯁꯤꯈꯤꯕꯒ ꯂꯣꯏꯅꯅ ꯅꯥꯀꯜ ꯑꯅꯤꯒꯤ ꯃꯔꯛꯇ ꯑꯁꯣꯛ ꯑꯄꯟ ꯌꯥꯎꯈ꯭ꯔꯕ ꯃꯇꯨꯡꯗ ꯉꯁꯤꯁꯨ ꯑꯃꯨꯛ ꯍꯟꯅ ꯄꯨꯂꯤꯁ ꯁ꯭ꯇꯦꯁꯟ ꯑꯁꯤꯅ ꯀꯣꯟꯕ ꯒꯥꯏꯗꯤꯝꯖꯥꯡ ꯄꯥꯔꯠ 2 ꯃꯅꯥꯛꯀꯤ ꯁꯥꯝꯂꯤꯌꯥꯡꯇꯤꯌꯥꯡ ꯋꯦꯇꯤꯡ ꯁꯦꯗ ꯃꯅꯥꯛꯇ ꯑꯐꯕ ꯃꯈꯜꯒꯤ ꯈꯨꯠꯁꯨ ꯈꯨꯠꯂꯥꯏ ꯄꯥꯏꯕ ꯈꯨꯠꯄꯨ ꯑꯅꯤ ꯑꯣꯟꯁꯤꯟꯅꯗꯨꯅ ꯄꯨꯡꯈꯥꯏ ꯑꯃꯔꯣꯝ ꯑꯀꯟꯕ ꯃꯑꯣꯡꯗ ꯈꯨꯠ ꯊꯣꯛꯅꯈ꯭ꯔꯦ꯫ ꯊꯧꯗꯣꯛ ꯑꯁꯤꯒꯤ ꯃꯇꯥꯡꯗ ꯄꯥꯎꯆꯦ ꯑꯁꯤꯅ ꯐꯪꯕ ꯔꯤꯄꯣꯔꯠꯀꯤ ꯃꯇꯨꯡ ꯏꯟꯅ ꯉꯁꯤ ꯅꯨꯃꯤꯗꯥꯡꯋꯥꯏꯔꯝ ꯄꯨꯡ 6ꯀ ꯃꯤꯅꯤꯠ 10ꯔꯣꯝ ꯇꯥꯔꯛꯄꯗ ꯈꯧꯄꯨꯝ PSꯇꯒꯤ ꯀꯤꯂꯣꯃꯤꯇꯔ 8ꯂꯣꯝ ꯂꯥꯞꯅꯅ ꯂꯩꯔꯤꯕ ꯒꯥꯏꯗꯤꯝꯖꯥꯡ ꯄꯥꯔꯠ 2 ꯃꯅꯥꯛꯀꯤ ꯊꯧꯗꯣꯛ ꯊꯣꯛꯂꯤꯕ ꯃꯐꯝ ꯑꯁꯤꯗ ꯈꯨꯠꯂꯥꯏ ꯄꯥꯏꯕ ꯃꯁꯦꯜꯒꯤ ꯃꯔꯛꯇ ꯑꯣꯟꯁꯤꯟꯅꯗꯨꯅ ꯈꯨꯠ ꯊꯣꯛꯅꯔꯛꯄꯅꯤ ꯍꯥꯏꯔꯤ꯫ ꯅꯥꯀꯜ ꯑꯅꯤꯅ ꯅꯨꯃꯤꯗꯥꯡꯋꯥꯏꯔꯝ ꯄꯨꯡ 6:30 ꯇꯥꯔꯛꯄ ꯐꯥꯎꯕ ꯂꯦꯞꯇꯅ ꯈꯨꯠ ꯊꯣꯛꯅꯈꯤ꯫ ꯊꯧꯗꯣꯛ ꯑꯁꯤꯗ ꯅꯥꯀꯜ ꯑꯅꯤꯃꯛꯇ ꯑꯁꯣꯛ ꯑꯄꯟ ꯌꯥꯎꯕꯒꯤ ꯄꯥꯎꯗꯤ ꯐꯪꯈꯤꯗꯦ꯫ ꯑꯣꯐꯤꯁꯤꯌꯦꯜ ꯑꯣꯏꯗ꯭ꯔꯤꯕ ꯔꯤꯄꯣꯔꯠꯀꯤ ꯃꯇꯨꯡ ꯏꯟꯅ ꯊꯧꯗꯣꯛ ꯑꯁꯤ NSCN-IM ꯑꯃꯁꯨꯡ ZUF-Kꯒꯤ ꯀꯦꯗꯔꯁꯤꯡꯒꯤ ꯃꯔꯛꯇ ꯊꯣꯛꯄ ꯑꯣꯏꯒꯅꯤ ꯍꯥꯏꯔꯤ꯫ ꯄꯥꯎꯆꯦ ꯑꯁꯤꯅ ꯑꯣꯐꯤꯁꯤꯌꯦꯜ ꯑꯣꯏꯕ ꯄꯥꯎ ꯂꯧꯅꯅꯕꯒꯤꯗꯃꯛ ꯉꯁꯤ ꯅꯨꯃꯤꯗꯥꯡ ꯄꯨꯡ 10ꯒ ꯃꯤꯅꯤꯠ 39 ꯇꯥꯔꯛꯄꯗ ꯅꯣꯅꯦ ꯗꯤꯁꯇ꯭ꯔꯤꯛ ꯄꯨꯂꯤꯁ ꯀꯤ ꯀꯟꯇ꯭ꯔꯣꯜ ꯔꯨꯝꯗ ꯇꯦꯂꯤꯐꯣꯟ ꯇꯧꯔꯨꯕꯗ ꯄꯥꯏꯈꯠꯂꯛꯈꯤꯗꯦ꯫ ꯑꯃꯔꯣꯝꯗ, ꯏꯝꯐꯥꯜ ꯏꯁꯀꯤ ꯁꯒꯣꯜꯃꯥꯡ PSꯀꯤ ꯖꯨꯔꯤꯁꯗꯤꯛꯁꯟ ꯃꯅꯨꯡ ꯆꯜꯂꯤꯕ ꯁꯥꯟꯇꯤꯄꯨꯔ ꯅꯨꯡꯒꯥꯏ ꯃꯊꯛ ꯆꯤꯡꯌꯥꯡꯗ ꯃꯁꯛ ꯈꯪꯗꯕꯁꯤꯡꯅ ꯃꯄꯥꯡꯒꯜ ꯀꯜꯂꯕ ꯏꯝꯄ꯭ꯔꯣꯚꯥꯏꯁ ꯑꯦꯛꯁꯄ꯭ꯂꯣꯁꯤꯚ ꯗꯤꯚꯥꯏꯁ, IED ꯑꯃ ꯄ꯭ꯂꯥꯟ ꯇꯧꯔꯝꯂꯦ ꯍꯥꯏꯔꯤ꯫ ꯄꯨꯈꯥꯎ ꯁꯥꯟꯇꯤꯄꯨꯔ ꯅꯨꯡꯒꯥꯏ ꯃꯊꯛ ꯆꯤꯡꯌꯥꯡꯗ IED ꯑꯁꯤ ꯄ꯭ꯂꯥꯟ ꯇꯧꯔꯦ ꯍꯥꯏꯕꯒꯤ ꯄꯥꯎ ꯑꯗꯨ ꯉꯁꯤ ꯑꯌꯨꯛ ꯄꯨꯡ 10 ꯇꯥꯔꯝꯗꯥꯏꯗ ꯁꯒꯣꯜꯃꯥꯡ PSꯅ ꯐꯪꯕꯅꯤ ꯍꯥꯏꯔꯤ꯫ ꯄꯥꯎ ꯑꯁꯤ ꯐꯪꯕꯗꯒꯤ ꯄꯨꯂꯤꯁ ꯁ꯭ꯇꯦꯁꯟ ꯑꯁꯤꯒꯤ ꯃꯥꯏꯀꯩꯗꯒꯤ SP CID ꯇꯦꯛꯅꯤꯀꯦꯜꯗ ꯔꯤꯄꯣꯔꯠ ꯇꯧꯈꯤ꯫ ꯔꯤꯄꯣꯔꯠ ꯑꯁꯤꯒꯤ ꯃꯇꯨꯡ ꯏꯟꯅ ꯄꯨꯂꯤꯁꯀꯤ ꯕꯣꯝ ꯗꯤꯁꯄꯣꯖꯦꯜ ꯇꯤꯝ ꯑꯃ ꯊꯥꯖꯤꯟꯗꯨꯅ IED ꯑꯗꯨ ꯉꯁꯤ ꯅꯨꯃꯤꯗꯥꯡꯋꯥꯏꯔꯝ ꯄꯨꯡ 6:30 ꯔꯣꯝ ꯇꯥꯔꯛꯄꯗ ꯂꯧꯊꯣꯛꯂꯒ ꯅꯨꯃꯤꯗꯥꯡꯋꯥꯏꯔꯝ ꯄꯨꯡ 7 ꯇꯥꯔꯝꯗꯥꯏꯗ ꯃꯤ ꯁꯣꯛꯍꯟꯗꯅ ꯄꯣꯈꯥꯏꯍꯟꯈ꯭ꯔꯦ ꯍꯥꯏꯔꯤ꯫ ꯁꯛꯈꯪꯗꯕꯁꯤꯡꯅ IED ꯑꯗꯨ ꯕꯨꯕꯤ ꯇ꯭ꯔꯦꯞ ꯇꯧꯗꯨꯅ ꯄ꯭ꯂꯥꯟ ꯇꯧꯔꯝꯕꯅꯤ꯫ IED ꯑꯁꯤ ꯂꯧꯊꯣꯛꯇꯨꯅ ꯗꯤꯁꯄꯣꯖ ꯇꯧꯔꯕꯁꯨ ꯀꯔꯝꯕ ꯃꯤꯑꯣꯏꯅ ꯀꯔꯤꯒꯤꯗꯃꯛ ꯄ꯭ꯂꯥꯟ ꯇꯧꯔꯝꯕꯅꯣ ꯍꯥꯏꯕꯗꯤ ꯈꯪꯕ ꯉꯝꯈꯤꯗ꯭ꯔꯤ ꯍꯥꯏꯔꯤ꯫ ꯂꯩꯉꯥꯛꯀꯤ ꯑꯣꯖꯥꯒ ꯑꯦꯗꯃꯤꯅꯤꯁꯇ꯭ꯔꯦꯁꯟꯒ ꯁꯝꯅꯗ꯭ꯔꯦ, ꯃꯅꯤꯄꯨꯔ ꯑꯦꯖꯨꯀꯦꯁꯟ ꯁꯥꯔꯚꯤꯁ ꯐꯥꯒꯤ ꯇꯥꯍꯜꯂꯦ, ꯑꯦꯝꯁ꯫ ꯍꯧꯖꯤꯛ ꯂꯩꯁꯦꯝꯕꯝ ꯔꯥꯖꯦꯁꯇꯒꯤ ꯂꯧꯕꯤꯔꯁꯤ꯫ ꯃꯅꯤꯄꯨꯔ ꯂꯩꯉꯥꯛꯀꯤ ꯃꯈꯥꯗ ꯂꯩꯔꯤꯕ ꯃꯍꯩꯂꯣꯏꯁꯪꯁꯤꯡ ꯁꯦꯟꯖꯥ ꯊꯨꯝꯖꯥꯒꯤ ꯃꯀꯣꯜ ꯑꯣꯏꯔꯛꯂꯤ ꯍꯥꯏꯅ ꯃꯍꯩꯔꯣꯏꯁꯤꯡꯒꯤ ꯂꯨꯞꯁꯤꯡꯒꯤ ꯃꯅꯨꯡꯗ ꯑꯃ ꯑꯣꯏꯔꯤꯕ ꯑꯄꯨꯟꯕ ꯏꯔꯩꯄꯥꯛ ꯃꯍꯩꯔꯣꯏ ꯁꯤꯡꯂꯨꯞ ꯂꯨꯞ ꯑꯦꯝꯁꯀꯤ ꯄ꯭ꯔꯁꯤꯗꯦꯟꯠ ꯂꯣꯡꯖꯝ ꯊꯣꯡꯂꯦꯟ ꯃꯩꯇꯩꯅ ꯐꯣꯡꯗꯣꯔꯛꯂꯤ꯫ ꯃꯤꯔꯥꯕꯥꯏ ꯆꯅꯨꯗ ꯑꯔꯖꯨꯟ ꯑꯦꯋꯥꯔꯗ ꯄꯤꯅꯅꯕ ꯔꯤꯀꯃꯦꯟ ꯇꯧꯈ꯭ꯔꯦ꯫ ꯁ꯭ꯀꯣꯠꯂꯦꯟꯒꯤ ꯒ꯭ꯂꯥꯁꯒꯣꯗ ꯆꯠꯊꯔꯤꯕ ꯀꯃꯟꯋꯦꯜꯊ ꯒꯦꯝꯁ 2026ꯇ ꯏꯟꯗꯤꯌꯥꯒꯤ ꯃꯍꯨꯠ ꯁꯤꯟꯗꯨꯅ ꯁꯔꯨꯛ ꯌꯥꯔꯤꯕ ꯃꯅꯤꯄꯨꯔꯒꯤ ꯁꯥꯏꯈꯣꯝ ꯃꯤꯔꯥꯕꯥꯏ ꯆꯅꯨꯅ ꯏꯍꯥꯟ ꯍꯥꯟꯕ ꯒꯣꯜꯗ ꯃꯦꯗꯜ ꯐꯪꯕ ꯉꯝꯈꯤꯕꯤ ꯁꯥꯟꯅꯔꯣꯏ ꯑꯃ ꯑꯣꯏꯕꯇ ꯅꯠꯇꯅ ꯀꯃꯟꯋꯦꯜꯊ ꯒꯦꯝꯁꯇ ꯃꯃꯥꯡꯗꯁꯨ ꯑꯅꯤꯔꯛ ꯒꯣꯜꯗ ꯃꯦꯗꯜ ꯐꯪꯈ꯭ꯔꯕ ꯃꯇꯨꯡꯗ ꯃꯍꯥꯛꯄꯨ ꯏꯀꯥꯏ ꯈꯨꯝꯅꯕ ꯎꯠꯇꯨꯅ ꯑꯔꯖꯨꯟ ꯑꯦꯋꯥꯔꯗ ꯄꯤꯅꯕ ꯌꯨꯅꯤꯌꯟ ꯑꯌꯨꯁ ꯃꯤꯅꯤꯁꯇꯔ ꯄ꯭ꯔꯇꯥꯞ ꯔꯥꯎ ꯌꯥꯙꯕꯅ ꯔꯤꯀꯃꯦꯟ ꯇꯧꯈ꯭ꯔꯦ꯫ ꯅꯦꯁꯅꯦꯜ ꯁꯦꯀ꯭ꯌꯨꯔꯤꯇꯤ ꯑꯦꯗꯚꯥꯏꯖꯔ ꯑꯖꯤꯠ ꯗꯣꯚꯥꯜꯅ ꯃꯍꯩꯔꯣꯏꯁꯤꯡꯗ ꯆꯦꯛꯁꯤꯟꯋꯥ ꯐꯣꯡꯗꯣꯛꯈ꯭ꯔꯦ꯫ ꯅꯨꯃꯤꯠ ꯈꯔꯅꯤꯒꯤ ꯃꯃꯥꯡꯗ NET UG 2026ꯀꯤ ꯑꯍꯥꯟꯕ ꯄꯥꯡꯊꯣꯛꯈꯤꯕ ꯆꯥꯡꯌꯦꯡꯗ ꯀ꯭ꯋꯦꯁꯟ ꯄꯦꯄꯔ ꯂꯤꯛ ꯑꯣꯏ ꯍꯥꯏꯕꯒꯤ ꯃꯥꯌꯣꯛꯇ ꯃꯍꯩꯔꯣꯏꯁꯤꯡꯅ ꯆꯪꯁꯤꯜꯂꯛꯈꯤꯕ ꯑꯀꯟꯕ ꯈꯣꯡꯖꯪꯒꯤ ꯃꯇꯥꯡꯗ ꯂꯩꯕꯥꯛ ꯑꯁꯤꯒꯤ ꯅꯦꯁꯅꯦꯜ ꯁꯦꯀ꯭ꯌꯨꯔꯤꯇꯤ ꯑꯦꯗꯚꯥꯏꯖꯔ ꯑꯖꯤꯠ ꯗꯣꯚꯥꯜꯅ ꯃꯍꯩꯔꯣꯏ ꯑꯃꯁꯨꯡ ꯅꯍꯥꯁꯤꯡꯅ ꯃꯈꯣꯏꯅ ꯑꯄꯥꯝꯕ ꯄꯥꯡꯊꯣꯛꯄꯅ ꯐ꯭ꯔꯤꯗꯝꯅꯤ ꯍꯥꯏꯅ ꯂꯧꯔꯣꯏꯗꯕꯅꯤ ꯍꯥꯏꯕꯒꯤ ꯆꯦꯛꯁꯤꯟꯋꯥ ꯐꯣꯡꯗꯣꯛꯈ꯭ꯔꯦ꯫ ꯋꯥꯐꯝ ꯑꯁꯤ ꯑꯖꯤꯠ ꯗꯣꯚꯥꯜꯅ ꯂꯩꯕꯥꯛ ꯑꯁꯤꯒꯤ ꯅꯦꯁꯅꯦꯜ ꯁꯦꯀ꯭ꯌꯨꯔꯤꯇꯤ ꯑꯃꯁꯨꯡ ꯄꯕ꯭ꯂꯤꯛ ꯁꯥꯔꯚꯤꯁꯇ ꯀꯠꯊꯣꯛꯄꯒ ꯂꯣꯏꯅꯅ ꯄꯥꯡꯊꯣꯔꯛꯈꯤꯕ ꯃꯊꯧꯁꯤꯡ ꯁꯤꯡꯊꯥꯗꯨꯅ ꯃꯉꯣꯟꯗ ꯂꯣꯛꯃꯥꯅ꯭ꯌ ꯇꯤꯂꯛ ꯅꯦꯁꯅꯦꯜ ꯑꯦꯋꯥꯔꯗ ꯈꯨꯠꯁꯤꯟꯅꯕꯒꯤ ꯊꯧꯔꯝ ꯑꯃ ꯄꯨꯅꯦꯗ ꯄꯥꯡꯊꯣꯛꯄꯗ ꯁꯔꯨꯛ ꯌꯥꯗꯨꯅ ꯃꯍꯥꯛꯅ ꯐꯣꯡꯗꯣꯛꯈꯤꯕꯅꯤ꯫ ꯍꯧꯖꯤꯛ ꯃꯈꯥ ꯇꯥꯕ ꯄꯥꯎ ꯄꯤꯖꯔꯤ꯫ ꯑꯃꯤꯠ ꯁꯥꯍꯅ ꯃꯅꯤꯄꯨꯔꯒꯤ ꯂꯣ ꯑꯦꯟ ꯑꯣꯔꯗꯔ ꯔꯤꯚ꯭ꯌꯨ ꯇꯧꯒꯗꯧꯔꯤ꯫ ꯂꯥꯛꯂꯤꯕ ꯅꯤꯡꯊꯧꯀꯥꯕ ꯅꯨꯃꯤꯠꯇ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯃꯅꯤꯄꯨꯔꯒꯤ ꯍꯧꯖꯤꯛ ꯑꯣꯏꯔꯤꯕ ꯂꯣ ꯑꯦꯟ ꯑꯣꯔꯗꯔꯒꯤ ꯐꯤꯕꯝ ꯍꯛꯊꯦꯡꯅꯅ ꯔꯤꯚ꯭ꯌꯨ ꯇꯧꯒꯅꯤ ꯍꯥꯏꯔꯤ꯫ ꯃꯤꯐꯝ ꯑꯁꯤꯗ ꯃꯅꯤꯄꯨꯔ ꯂꯩꯉꯥꯛꯀꯤ ꯃꯀꯣꯛ ꯊꯣꯡꯕ ꯂꯨꯆꯤꯡꯕ ꯀꯅꯥ ꯀꯅꯥꯅ ꯁꯔꯨꯛ ꯌꯥꯒꯗꯒꯦ ꯍꯥꯏꯕꯗꯨꯗꯤ ꯆꯞ ꯆꯥꯅ ꯈꯪꯕ ꯉꯝꯗ꯭ꯔꯤ꯫ ꯒꯕꯔꯅꯔ ꯑꯖꯌ ꯀꯨꯃꯥꯔ ꯚꯜꯂꯥꯗꯤ ꯍꯧꯈꯤꯕ ꯌꯨꯝꯁꯀꯩꯁ ꯅꯨꯃꯤꯠꯇ ꯗꯤꯜꯂꯤꯒꯤꯗꯃꯛ ꯏꯝꯐꯥꯜ ꯊꯥꯗꯣꯛꯈꯤꯕꯗꯒꯤ ꯍꯧꯖꯤꯛ ꯐꯥꯎꯕ ꯃꯐꯝ ꯑꯗꯨꯗ ꯂꯩꯔꯛꯂꯤꯕꯅꯤ ꯍꯥꯏꯔꯤ꯫ ꯒꯕꯔꯅꯔ ꯑꯃꯗꯤ ꯆꯤꯐ ꯃꯤꯅꯤꯁꯇꯔꯗ ꯑꯜꯇꯤꯃꯦꯇꯝ ꯑꯃꯁꯨꯡ ꯔꯤꯃꯥꯏꯟꯗꯔ ꯄꯤꯁꯤꯟꯈ꯭ꯔꯦ꯫ Campaign for Just and Fair Delimitation, JFDꯅ governor ꯑꯃꯗꯤ ꯆꯤꯐ ꯃꯤꯅꯤꯁꯇꯔꯗ ꯑꯜꯇꯤꯃꯦꯇꯝ ꯑꯃꯁꯨꯡ ꯔꯤꯃꯥꯏꯟꯗꯔ ꯄꯤꯁꯤꯟꯈ꯭ꯔꯦ ꯍꯥꯏꯅ JFDꯒꯤ ꯁꯦꯀ꯭ꯔꯦꯇꯔꯤ IPR Kangjam ꯃꯍꯥꯔꯥꯕꯤꯒꯤ ꯆꯦꯔꯣꯜ ꯑꯃꯅ ꯐꯣꯡꯗꯣꯔꯛꯂꯤ꯫ ꯆꯤꯐ ꯁꯦꯀ꯭ꯔꯦꯇꯔꯤꯒꯤ ꯋꯥꯔꯣꯜꯅ ꯁꯤꯟꯃꯤꯁꯤꯡ ꯅꯤꯡꯕ ꯀꯥꯏꯍꯜꯂꯦ꯫ ꯆꯍꯤ 18 ꯁꯨꯗꯅ ꯊꯕꯛ ꯆꯪꯂꯝꯕ ꯑꯃꯗꯤ ꯆꯍꯤ 60 ꯍꯦꯜꯂꯕ ꯁꯤꯟꯃꯤꯁꯤꯡꯅ ꯁ꯭ꯄꯦꯁꯤꯐꯤꯛ ꯑꯥꯏꯗꯦꯟꯇꯤꯐꯤꯀꯦꯁꯟ ꯅꯝꯕꯔ ꯄꯤꯔꯣꯏ ꯍꯥꯏꯅ ꯆꯤꯐ ꯁꯦꯀ꯭ꯔꯦꯇꯔꯤ ꯄꯨꯅꯤꯠ ꯀꯨꯃꯥꯔ ꯒꯣꯌꯜꯅ ꯃꯃꯥꯡ ꯊꯥꯒꯤ 10ꯗ ꯊꯣꯛꯈꯤꯕ ꯆꯦꯔꯣꯜꯁꯤꯅ ꯂꯣꯏꯁꯪ ꯈꯔꯗ ꯃꯇꯝ ꯀꯨꯏꯅ ꯊꯕꯛ ꯇꯧꯔꯝꯂꯕ ꯂꯩꯉꯥꯛꯅ ꯃꯤꯠꯌꯦꯡ ꯆꯪꯕꯤꯗ꯭ꯔꯕ ꯃꯥꯁꯇꯔ ꯔꯣꯜ ꯑꯃꯁꯨꯡ ꯀꯦꯖꯨꯋꯦꯜ ꯀꯌꯥ ꯅꯤꯡꯕ ꯀꯥꯏꯍꯜꯂꯦ꯫ ꯍꯤꯔꯝꯁꯤꯗ ꯃꯅꯤꯄꯨꯔ ꯂꯩꯉꯥꯛꯄꯨ ꯂꯨꯆꯤꯡꯂꯤꯕ ꯆꯤꯐ ꯃꯤꯅꯤꯁꯇꯔ Y ꯈꯦꯝꯆꯥꯟꯅ ꯃꯤꯠꯌꯦꯡ ꯆꯪꯕꯤꯌꯨ ꯍꯥꯏꯅ All Manipur Public Works Department Employees and Workers Associationꯒꯤ general ꯁꯦꯀ꯭ꯔꯦꯇꯔꯤꯒꯤ ꯆꯦꯔꯣꯜ ꯑꯃꯅ ꯐꯣꯡꯗꯣꯔꯛꯂꯤ꯫ ꯍꯧꯖꯤꯛ ꯂꯣꯏꯁꯤꯜꯂꯛꯄꯗ ꯃꯄꯥꯟ ꯂꯝꯒꯤ ꯑꯣꯏꯕ ꯃꯔꯨꯑꯣꯏꯕ ꯄꯥꯎꯁꯤꯡ ꯑꯃꯨꯛ ꯄꯤꯖꯔꯤ꯫ FCRA amendment bill ꯄꯥꯔꯂꯤꯌꯥꯃꯦꯟꯠꯇ ꯅꯤꯡꯊꯧꯀꯥꯕ ꯅꯨꯃꯤꯠꯇ ꯁꯦꯟꯇꯔꯅ ꯄꯨꯊꯣꯛꯀꯗꯧꯔꯤ꯫ Foreign Contribution Regulation Act, FCRA, ꯁꯦꯝꯗꯣꯛ ꯁꯥꯗꯣꯛꯅꯕ ꯍꯣꯠꯅꯔꯤꯕ ꯆꯌꯦꯠꯅꯕ ꯂꯩꯒꯗꯕ ꯕꯤꯜ ꯑꯃ ꯄꯥꯔꯂꯤꯌꯥꯃꯦꯟꯠꯇ ꯁꯦꯟꯇꯔ ꯂꯩꯉꯥꯛꯅ ꯅꯤꯡꯊꯧꯀꯥꯕ ꯅꯨꯃꯤꯠꯇ ꯄꯨꯊꯣꯛꯂꯕ ꯌꯥꯏ ꯍꯥꯏꯅ ꯑꯦꯖꯦꯟꯁꯤꯒꯤ ꯄꯥꯎ ꯑꯃꯅ ꯐꯣꯡꯗꯣꯔꯛꯂꯤ꯫ ꯋꯦꯁ ꯕꯦꯡꯒꯜ, CM Suvendu ꯑꯙꯤꯀꯥꯔꯤꯒꯤ PA ꯍꯥꯠꯄꯗ ꯆꯦꯟꯅꯕꯅꯤ ꯍꯥꯏꯕ BJPꯒꯤ ꯋꯥꯀꯔ ꯑꯅꯤ CBIꯅ ꯐꯥꯔꯦ꯫ ꯆꯍꯤ ꯑꯁꯤꯒꯤ ꯃꯦ 3ꯗ ꯋꯦꯁ ꯕꯦꯡꯒꯜꯒꯤ ꯑꯦꯁꯦꯝꯕ꯭ꯂꯤ ꯃꯤꯈꯜꯒꯤ ꯔꯤꯖꯜꯠ ꯂꯥꯎꯊꯣꯔꯛꯄꯗ ꯁꯦꯟꯇꯔ ꯂꯩꯉꯥꯛ ꯄꯥꯏꯔꯤꯕ BJPꯅ ꯋꯦꯁ ꯕꯦꯡꯒꯜꯒꯤ ꯂꯩꯉꯥꯛ ꯄꯥꯏꯔꯝꯕ ꯇ꯭ꯔꯤꯅꯥꯃꯨꯜ ꯀꯣꯡꯒ꯭ꯔꯦꯁꯄꯨ ꯆꯥꯎꯅ ꯃꯥꯏꯊꯤꯕ ꯄꯤꯈ꯭ꯔꯕ ꯃꯇꯨꯡ ꯃꯤꯈꯜꯒꯤ ꯔꯤꯖꯜꯠ ꯃꯔꯤ ꯂꯩꯅꯅ ꯁ꯭ꯇꯦꯠ ꯑꯁꯤꯒꯤ ꯃꯐꯝ ꯀꯌꯥꯗ ꯚꯥꯏꯑꯣꯂꯦꯟꯁꯀꯤ ꯊꯧꯗꯣꯛ ꯊꯣꯛꯂꯤꯉꯩ ꯆꯩꯔꯛꯇ ꯃꯦ 6ꯀꯤ ꯅꯨꯃꯤꯗꯥꯡꯗ ꯍꯧꯖꯤꯛ ꯍꯧꯖꯤꯛ CM ꯑꯣꯏꯔꯤꯕ ꯑꯃꯁꯨꯡ ꯃꯇꯝꯗꯨꯗꯅ CMꯒꯤ ꯐꯝ ꯄꯤꯔꯛꯄ ꯌꯥꯏ ꯍꯥꯏꯅ ꯄꯥꯅꯔꯝꯕ BJP ꯂꯨꯆꯤꯡꯕ ꯁꯨꯚꯦꯟꯗꯨ ꯑꯙꯤꯀꯥꯔꯤꯒꯤ ꯄꯥꯔꯁꯣꯅꯦꯜ ꯑꯦꯁꯤꯁꯇꯦꯟꯠ PA ꯆꯟꯗ꯭ꯔꯅꯥꯊ ꯔꯥꯊꯄꯨ ꯅꯣꯡꯃꯩꯅ ꯀꯥꯞꯇꯨꯅ ꯍꯥꯠꯂꯝꯕꯒꯤ ꯊꯧꯗꯣꯛꯇ ꯆꯦꯟꯅꯕꯅꯤ ꯍꯥꯏꯕ BJPꯒꯤ ꯋꯥꯀꯔ ꯑꯅꯤ ꯁꯦꯟꯇ꯭ꯔꯦꯜ ꯕ꯭ꯌꯨꯔꯣ ꯑꯣꯐ ꯏꯟꯚꯦꯁꯇꯤꯒꯦꯁꯟ, CBIꯅ ꯐꯥꯔꯦ ꯍꯥꯏꯔꯤ꯫ ꯑꯁꯥꯝꯗ ꯗꯤꯌꯥꯙꯥꯜ ꯇꯨꯔꯦꯜꯒꯤ ꯏꯃꯥꯏ ꯄꯥꯊꯣꯛꯈ꯭ꯔꯦ꯫ ꯂꯩꯉꯥꯛꯅ ꯂꯨꯄꯥ ꯀ꯭ꯔꯣꯔ 2117.85ꯀꯤ ꯇꯦꯡꯕꯥꯡ ꯑꯌꯥꯕ ꯄꯤꯈ꯭ꯔꯦ꯫ ꯍꯧꯖꯤꯛ ꯃꯈꯥ ꯇꯥꯕ ꯃꯔꯨꯑꯣꯏꯕ ꯄꯥꯎꯁꯤꯡ ꯄꯤꯖꯔꯤ꯫ ꯆꯥꯎꯈꯠꯇꯕ ꯋꯥꯉꯥꯡ ꯉꯥꯡꯕ BJP ꯂꯨꯆꯤꯡꯕꯁꯤꯡꯒꯤ ꯃꯊꯛꯇꯗꯤ FIR register ꯇꯧꯗ꯭ꯔꯤꯕ ꯀꯔꯤꯒꯤꯅꯣ? ꯑꯚꯤꯖꯤꯠ ꯗꯤꯞꯀꯦ꯫ ꯈꯪꯖꯗꯕ ꯑꯉꯥꯡꯁꯤꯡ ꯆꯩꯔꯥꯛ ꯄꯤꯒꯗꯕ ꯅꯠꯇꯦ, ꯂꯝꯖꯤꯡꯕꯤꯒꯗꯕꯅꯤ ꯃꯣꯗꯤ꯫ ꯃꯣꯗꯤꯗ ꯆꯥꯎꯈꯠꯇꯕ ꯋꯥꯉꯥꯡ ꯉꯥꯡꯂꯨꯕ ꯆꯍꯤ 15ꯒꯤ ꯅꯨꯄꯤ ꯃꯆꯥ ꯑꯗꯨꯅ ꯂꯥꯜꯂꯦ ꯍꯥꯏꯖꯈ꯭ꯔꯦ꯫ ꯍꯧꯖꯤꯛ ꯃꯈꯥ ꯇꯥꯕ ꯄꯥꯎ ꯄꯤꯖꯔꯤ꯫ ꯖꯟꯇꯔ ꯃꯟꯇꯔꯗ ꯈꯣꯡꯖꯪ ꯆꯪꯁꯤꯟꯕꯗ ꯁꯨꯞꯅꯇꯒꯤ ꯆꯍꯤ 15 ꯈꯛꯇ ꯉꯥꯏꯔꯤꯕꯤ ꯅꯨꯄꯤ ꯃꯆꯥ ꯑꯃꯅ ꯄ꯭ꯔꯥꯏꯝ ꯃꯤꯅꯤꯁꯇꯔ ꯃꯣꯗꯤꯗ ꯑꯣꯟꯁꯤꯟꯗꯨꯅ ꯇꯥꯍꯩꯗꯕ ꯑꯃꯗꯤ ꯆꯥꯎꯈꯠꯇꯕ ꯋꯥꯉꯥꯡ ꯀꯌꯥ ꯉꯥꯡꯈꯤ ꯍꯥꯏꯕꯒꯤꯗꯃꯛ ꯃꯍꯥꯛꯀꯤ ꯃꯊꯛꯇ First Information Report, FIR register ꯇꯧꯔꯛꯈ꯭ꯔꯕ ꯃꯇꯨꯡ, ꯀꯣꯀ꯭ꯔꯣꯆ ꯖꯅꯇꯥ ꯄꯥꯔꯇꯤ, CJPꯒꯤ ꯐꯥꯎꯟꯗꯔ ꯑꯚꯤꯖꯤꯠ ꯇꯤꯞꯀꯦꯅ ꯅꯨꯄꯤ ꯃꯆꯥ ꯑꯁꯤꯅ ꯆꯥꯎꯈꯠꯇꯕ ꯋꯥꯉꯥꯡ ꯉꯥꯡꯈꯤ ꯍꯥꯏꯕꯒꯤꯗꯃꯛ FIR register ꯇꯧꯔꯛꯈꯤꯕ ꯂꯩꯕꯥꯛ ꯁꯤꯟ ꯊꯨꯡꯅ ꯈꯪꯅꯔꯦ꯫ ꯑꯗꯨꯕꯨ ꯂꯩꯕꯥꯛ ꯑꯁꯤꯒꯤ ꯑꯦꯖꯨꯀꯦꯁꯟ ꯁꯤꯁꯇꯦꯝꯒꯤꯗꯃꯛ ꯊꯧꯅꯥ ꯄꯨꯊꯣꯛꯇꯨꯅ ꯈꯣꯡꯖꯪ ꯆꯪꯁꯤꯟꯈꯤꯕ ꯅꯍꯥꯁꯤꯡꯕꯨ ꯀꯔꯦꯝꯅꯗꯨꯅ ꯑꯃꯗꯤ ꯎꯁꯤꯠ ꯊꯑꯣꯏꯗꯕ ꯃꯑꯣꯡꯗ ꯆꯥꯎꯈꯠꯇꯕ ꯋꯥꯍꯩ ꯋꯥꯇꯥ ꯀꯌꯥ ꯁꯤꯖꯤꯟꯅꯗꯨꯅ ꯄꯕ꯭ꯂꯤꯛꯇ ꯑꯃꯗꯤ ꯁꯣꯁꯤꯌꯦꯜ ꯃꯦꯗꯤꯌꯥꯗ ꯇꯥꯍꯩꯗꯕ ꯋꯥꯐꯝ ꯀꯌꯥ ꯐꯣꯡꯗꯣꯔꯛꯈꯤꯕ BJPꯒꯤ ꯂꯨꯆꯤꯡꯕꯁꯤꯡ ꯑꯃꯁꯨꯡ BJPꯒꯤ IT ꯁꯦꯜꯒꯤ ꯃꯤꯑꯣꯏꯁꯤꯡꯒꯤ ꯃꯊꯛꯇꯗꯤ ꯉꯁꯤ ꯐꯥꯎꯕ FIR register ꯇꯧꯗ꯭ꯔꯤꯕ ꯀꯔꯤꯒꯤꯅꯣ? ꯂꯩꯕꯥꯛ ꯑꯁꯤꯗ ꯆꯞ ꯃꯥꯟꯅꯕ ꯋꯥꯊꯣꯛ ꯑꯃꯒꯤ ꯂꯣ ꯑꯅꯤ ꯂꯩꯕ꯭ꯔꯥ ꯍꯥꯏꯅ PM ꯃꯣꯗꯤꯗ ꯋꯥꯍꯪ ꯇꯧꯈ꯭ꯔꯦ꯫ ꯇꯤꯞꯀꯦꯅ ꯃꯈꯥ ꯇꯥꯗꯨꯅ BJPꯒꯤ ꯂꯨꯆꯤꯡꯕꯁꯤꯡ ꯑꯃꯗꯤ ꯄꯥꯔꯇꯤ ꯑꯁꯤꯒꯤ IT ꯁꯦꯜꯒꯤ ꯃꯤꯑꯣꯏꯁꯤꯡꯅ ꯁꯣꯁꯤꯌꯦꯜ ꯃꯦꯗꯤꯌꯥ ꯄ꯭ꯂꯦꯠꯐꯣꯔꯝꯁꯤꯡꯗ ꯂꯤꯁꯥꯡ ꯁꯤꯠꯅ ꯆꯥꯎꯈꯠꯇꯕ ꯋꯥꯍꯩ ꯋꯥꯇꯥ ꯁꯤꯖꯤꯟꯅꯗꯨꯅ ꯅꯨꯄꯤ ꯑꯣꯏꯕꯁꯤꯡꯕꯨ ꯀꯔꯦꯝꯅꯗꯨꯅ ꯑꯃꯗꯤ ꯅꯝꯊꯅꯕ ꯍꯣꯠꯅꯗꯨꯅ ꯂꯥꯛꯂꯤ꯫ ꯃꯈꯣꯏꯒꯤ ꯃꯊꯛꯇꯗꯤ ꯉꯁꯤ ꯐꯥꯎꯕ ꯑꯦꯛꯁꯟ ꯂꯧꯈꯠꯇ꯭ꯔꯤꯕ ꯀꯔꯤꯒꯤꯅꯣ? ꯆꯥꯎꯈꯠꯇꯕ ꯋꯥꯍꯩ ꯋꯥꯇꯥ ꯍꯥꯏꯕꯁꯤ ꯌꯥꯔꯤꯃꯈꯩ ꯁꯤꯖꯤꯟꯅꯔꯣꯏꯗꯕꯅꯤ ꯍꯥꯏꯕꯁꯤ ꯆꯨꯝꯃꯤ, ꯑꯗꯨꯕꯨ ꯃꯁꯤꯒꯤ ꯃꯇꯥꯡꯗ ꯑꯦꯛꯁꯟ ꯂꯧꯈꯠꯄꯗ ꯃꯤꯆꯪ ꯃꯤꯈꯥꯏ ꯅꯥꯏꯔꯕꯗꯤ ꯃꯤꯌꯥꯝꯅ ꯂꯩꯉꯥꯛꯇ ꯊꯥꯖꯕ ꯀꯔꯝꯅ ꯊꯝꯒꯅꯤ ꯍꯥꯏꯈꯤ꯫ ꯑꯃꯔꯣꯝꯗ ꯆꯥꯎꯈꯠꯇꯕ ꯋꯥꯍꯩ ꯋꯥꯇꯥ ꯁꯤꯖꯤꯟꯅꯗꯨꯅ ꯋꯥ ꯉꯥꯡꯈꯤꯕ ꯆꯍꯤ 15 ꯈꯛꯇ ꯉꯥꯏꯔꯤꯕꯤ ꯅꯨꯄꯤ ꯃꯆꯥ ꯑꯗꯨꯕꯨ ꯏꯟꯁꯇꯥꯒ꯭ꯔꯥꯝꯗ ꯊꯥꯒꯠꯂꯛꯈꯤꯕ ꯚꯤꯗꯤꯑꯣ ꯑꯃꯗ PM ꯃꯣꯗꯤꯅ ꯑꯉꯥꯡꯁꯤꯡ ꯑꯁꯤ ꯑꯩꯈꯣꯏꯒꯤ ꯏꯆꯥ ꯏꯁꯨ ꯉꯥꯛꯇꯅꯤ, ꯏꯆꯥ ꯏꯁꯨꯁꯤꯡ ꯑꯁꯤꯅ ꯇꯨꯡꯒꯤ ꯌꯨꯝꯕꯤꯔꯦꯜ ꯑꯣꯏꯗꯨꯅ ꯏꯟꯗꯤꯌꯥꯕꯨ ꯑꯋꯥꯡꯕ ꯊꯥꯛꯇ ꯊꯥꯡꯒꯠꯂꯛꯀꯗꯧꯔꯤꯕꯅꯤ꯫ ꯈꯪꯖꯗꯗꯨꯅ ꯐꯣꯡꯗꯣꯛꯈꯤꯕ ꯋꯥꯍꯩ ꯋꯥꯇꯥꯁꯤꯡ ꯑꯗꯨꯒꯤꯗꯃꯛ ꯆꯩꯔꯥꯛ ꯄꯤꯕꯒꯤ ꯃꯍꯨꯠꯇ ꯃꯈꯣꯏꯕꯨ ꯑꯆꯨꯝꯕ ꯂꯝꯕꯤꯗ ꯂꯝꯖꯤꯡꯕꯤꯅꯕ ꯑꯐꯕ ꯑꯣꯏꯒꯅꯤ꯫ ꯏꯟꯈꯠꯂꯛꯄ ꯃꯇꯝꯗ ꯑꯩꯈꯣꯏ ꯈꯨꯗꯤꯡꯃꯛ ꯑꯁꯣꯏꯕ ꯀꯌꯥ ꯊꯦꯡꯅꯗꯨꯅ ꯂꯥꯛꯂꯤꯕꯅꯤ꯫ ꯃꯈꯣꯏꯕꯨ ꯑꯩꯅ ꯉꯥꯛꯄꯤꯒꯅꯤ ꯍꯥꯏꯈꯤ꯫ ꯃꯣꯗꯤꯗ ꯆꯥꯎꯈꯠꯇꯕ ꯋꯥꯉꯥꯡ ꯉꯥꯡꯈꯤꯕ ꯅꯨꯄꯤ ꯃꯆꯥ ꯑꯗꯨꯅꯁꯨ ꯁꯣꯁꯤꯌꯦꯜ ꯃꯦꯗꯤꯌꯥꯗ ꯈꯨꯠ ꯂꯣꯟꯅꯗꯨꯅ ꯚꯤꯗꯤꯑꯣ ꯑꯃ ꯊꯥꯒꯠꯇꯨꯅ ꯈꯣꯡꯖꯪ ꯑꯗꯨꯗ ꯃꯥꯏꯀꯩ ꯀꯌꯥꯗꯒꯤ ꯑꯩꯕꯨ ꯂꯥꯟꯅ ꯂꯝꯖꯤꯡꯕꯤꯈꯤꯕꯅ ꯃꯔꯝ ꯑꯣꯏꯔꯒ ꯍꯥꯏꯔꯣꯏꯗꯕ ꯋꯥꯍꯩ ꯋꯥꯇꯥ ꯀꯌꯥ ꯐꯣꯡꯗꯣꯛꯈ꯭ꯔꯦ꯫ ꯉꯁꯤꯗꯤ ꯑꯩ ꯏꯀꯥꯏꯕ ꯅꯪꯂꯦ꯫ ꯑꯩꯒꯤ ꯃꯥꯏꯀꯩꯗꯒꯤꯗꯤ PM Modi ꯑꯃꯗꯤ ꯂꯩꯕꯥꯛ ꯃꯤꯌꯥꯝꯗ ꯂꯥꯜꯂꯦ ꯍꯥꯏꯖꯔꯤ꯫ ꯄꯨꯝꯅꯃꯛꯅ ꯑꯩꯕꯨ ꯉꯥꯛꯄꯤꯌꯨ ꯍꯥꯏꯅ ꯐꯣꯡꯗꯣꯔꯛꯈꯤ꯫ ꯂꯩꯕꯥꯛꯀꯤꯗꯃꯛ ꯅꯍꯥꯁꯤꯡꯅ ꯄꯥꯔꯁꯣꯅꯦꯜ ꯏꯟꯇꯔꯦꯁ ꯊꯥꯗꯣꯛꯄ ꯃꯊꯧ ꯇꯥꯏ, ꯑꯖꯤꯠ ꯗꯣꯚꯥꯜ꯫ ꯅꯦꯁꯅꯦꯜ ꯁꯦꯀ꯭ꯌꯨꯔꯤꯇꯤ ꯑꯦꯗꯚꯥꯏꯖꯔ ꯑꯖꯤꯠ ꯗꯣꯚꯥꯜꯅ ꯂꯩꯕꯥꯛ ꯑꯁꯤꯒꯤ ꯅꯍꯥꯁꯤꯡꯗ ꯅꯦꯁꯅꯦꯜ ꯏꯟꯇꯔꯦꯁꯀꯤꯗꯃꯛ ꯊꯧꯅꯥ ꯂꯤꯡꯖꯦꯜ ꯄꯨꯊꯣꯛꯇꯨꯅ ꯍꯣꯠꯅꯒꯗꯕꯅꯤ ꯍꯥꯏꯅ ꯄꯥꯎꯇꯥꯛ ꯄꯤꯈꯤꯕꯒ ꯂꯣꯏꯅꯅ ꯃꯄꯥꯡꯒꯜ ꯀꯟꯕ ꯏꯟꯗꯤꯌꯥ ꯑꯃ ꯁꯦꯝꯒꯠꯅꯕ ꯍꯣꯠꯅꯕꯗ ꯅꯍꯥꯁꯤꯡꯅ ꯀꯠꯊꯣꯛꯄ ꯃꯊꯧ ꯇꯥꯏ ꯑꯃꯁꯨꯡ ꯃꯁꯥꯒꯤ ꯈꯨꯗꯣꯡꯆꯥꯕ ꯑꯣꯏꯖꯒꯗꯕ ꯇꯥꯟꯖꯥ ꯀꯌꯥ ꯂꯥꯛꯂꯕꯁꯨ ꯂꯩꯕꯥꯛꯀꯤ ꯍꯦꯟꯅ ꯌꯥꯏꯐꯒꯗꯕ ꯂꯩꯔꯕꯗꯤ ꯅꯍꯥꯁꯤꯡꯅ ꯃꯁꯥꯒꯤ ꯈꯨꯗꯣꯡꯆꯥꯕꯁꯤꯡ ꯑꯗꯨ ꯊꯥꯗꯣꯛꯇꯨꯅ ꯑꯃꯗꯤ ꯀꯠꯊꯣꯛꯇꯨꯅ ꯂꯩꯕꯥꯛ ꯁꯦꯝꯒꯠꯄꯗ ꯍꯦꯟꯅ ꯃꯤꯠꯌꯦꯡ ꯆꯪꯕ ꯃꯊꯧ ꯇꯥꯏ ꯍꯥꯏꯈꯤ꯫ ꯂꯥꯊꯤ ꯀꯤꯗꯕ ꯃꯤꯑꯣꯏ 100ꯒ ꯂꯣꯏꯅꯅ ꯑꯥꯒꯁ 4ꯗ ꯄ꯭ꯔꯥꯏꯝ ꯃꯤꯅꯤꯁꯇꯔꯒꯤ ꯊꯣꯡꯒꯥꯟꯗ E20ꯒꯤ ꯃꯥꯌꯣꯛꯇ ꯈꯣꯡꯖꯪ ꯆꯪꯁꯤꯟꯒꯅꯤ, ꯀꯦꯖꯔꯤꯋꯥꯜ꯫ ꯑꯥꯝ ꯑꯥꯗꯃꯤ ꯄꯥꯔꯇꯤ, AAPꯒꯤ ꯅꯦꯁꯅꯦꯜ ꯀꯟꯚꯦꯅꯔ ꯑꯔꯕꯤꯟꯗ ꯀꯦꯖꯔꯤꯋꯥꯜꯅ ꯁꯦꯟꯇ꯭ꯔꯦꯜ ꯂꯩꯉꯥꯛꯀꯤ ꯊꯥꯎꯗ ꯏꯊꯥꯅꯣꯜ ꯆꯥꯗ 20 ꯌꯥꯟꯕ E20ꯒꯤ ꯄꯣꯂꯤꯁꯤꯒꯤ ꯃꯥꯌꯣꯛꯇ AAPꯅ ꯅꯦꯁꯅꯦꯜ ꯀꯦꯝꯄꯦꯟ ꯑꯃ ꯍꯧꯗꯣꯛꯂꯦ ꯍꯥꯏꯅ ꯅ꯭ꯌꯨ ꯗꯦꯜꯂꯤꯗ ꯂꯩꯕ ꯀꯟꯁꯇꯤꯇ꯭ꯌꯨꯁꯟ ꯀ꯭ꯂꯕꯇ ꯂꯥꯎꯊꯣꯛꯈꯤꯕꯒ ꯂꯣꯏꯅꯅ ꯊꯥ ꯑꯁꯤꯒꯤ 4ꯗ ꯄꯨꯂꯤꯁꯀꯤ ꯂꯥꯊꯤ ꯀꯤꯗꯕ ꯃꯤꯑꯣꯏ 100ꯒ ꯂꯣꯏꯅꯅ ꯄ꯭ꯔꯥꯏꯝ ꯃꯤꯅꯤꯁꯇꯔꯒꯤ ꯌꯨꯝ ꯇꯝꯅ ꯈꯣꯡꯖꯪ ꯆꯠꯂꯒ ꯃꯣꯗꯤꯒꯤ ꯊꯣꯡꯒꯥꯟꯗ ꯈꯣꯜꯂꯥꯎ ꯂꯥꯎꯗꯨꯅ ꯈꯣꯡꯖꯪ ꯆꯪꯁꯤꯟꯒꯅꯤ ꯑꯃꯁꯨꯡ ꯁꯦꯟꯇꯔꯒꯤ E20 petrol ꯄꯣꯂꯤꯁꯤꯒꯤ ꯃꯥꯌꯣꯛꯇ ꯃꯤꯑꯣꯏ ꯂꯥꯈ 2 ꯍꯦꯟꯕꯅ ꯈꯨꯌꯦꯛ ꯄꯤꯔꯕ ꯄꯤꯇꯤꯁꯟꯒꯤ ꯄ꯭ꯔꯤꯟꯠ ꯑꯥꯎꯠ ꯄꯤꯁꯤꯟꯅꯕ ꯍꯣꯠꯅꯒꯅꯤ ꯍꯥꯏꯈ꯭ꯔꯦ꯫ ꯍꯧꯖꯤꯛ ꯁꯥꯟꯅꯕꯒꯤ ꯄꯥꯎ꯫ ꯀꯃꯟꯋꯦꯜꯊ ꯒꯦꯝꯁ ꯅꯨꯄꯤꯒꯤ ꯕꯣꯛꯁꯤꯡꯗ ꯄ꯭ꯔꯤꯇꯤ ꯄꯟꯋꯥꯔ ꯑꯃꯁꯨꯡ ꯖꯦꯁꯃꯤꯟ ꯂꯝꯕꯣꯔꯤꯌꯥꯅ ꯒꯣꯜ ꯂꯧꯔꯦ꯫ ꯖꯥꯗꯨꯃꯅꯤ ꯃꯗꯦꯡꯕꯝꯅ ꯁꯤꯜꯚꯔ ꯃꯦꯗꯜ ꯂꯧꯕ ꯉꯝꯈ꯭ꯔꯦ꯫ ꯁ꯭ꯀꯣꯠꯂꯦꯟꯅ ꯌꯨꯝꯕꯨ ꯑꯣꯏꯗꯨꯅ ꯒ꯭ꯂꯥꯁꯒꯣꯗ ꯆꯠꯊꯔꯤꯕ ꯀꯃꯟꯋꯦꯜꯊ ꯒꯦꯝꯁ 2026ꯀꯤ ꯕꯣꯛꯁꯤꯡ ꯃꯁꯥꯟꯅꯗ ꯉꯁꯤ ꯏꯟꯗꯤꯌꯥꯅ ꯒꯣꯜ ꯃꯦꯗꯜ ꯑꯅꯤ ꯑꯃꯁꯨꯡ ꯁꯤꯜꯚꯔ ꯃꯦꯗꯜ ꯑꯃ ꯂꯧꯕ ꯉꯝꯈꯤꯕꯒ ꯂꯣꯏꯅꯅ ꯃꯦꯗꯜ ꯇꯦꯂꯤꯗ ꯏꯟꯗꯤꯌꯥ ꯃꯔꯤꯁꯨꯕ ꯃꯐꯝꯗ ꯀꯥꯈꯠꯂꯛꯈ꯭ꯔꯦ꯫ ꯃꯅꯤꯄꯨꯔ ꯄꯨꯂꯤꯁꯀꯤ ꯖꯨꯗꯣꯀꯥ ꯏꯅꯥꯎꯇꯣꯟꯕꯨ ꯇꯔꯥꯝꯅ ꯑꯣꯛꯇꯨꯅ ꯄꯨꯛꯅꯤꯡ ꯊꯧꯒꯠꯈ꯭ꯔꯦ꯫ All India Police Control Boardꯀꯤ ꯃꯤꯠꯌꯦꯡ ꯃꯈꯥꯗ ꯁꯦꯟꯇ꯭ꯔꯦꯜ ꯏꯟꯗꯁꯇ꯭ꯔꯤꯌꯦꯜ ꯁꯦꯀ꯭ꯌꯨꯔꯤꯇꯤ ꯐꯣꯔꯁ, CISFꯅ ꯁꯤꯟꯗꯨꯅ ꯖꯨꯂꯥꯏ 23ꯗꯒꯤ ꯍꯧꯔꯒ 30 ꯐꯥꯎꯕ ꯍꯥꯏꯗ꯭ꯔꯕꯥꯗꯀꯤ ꯒꯥꯆꯤꯕꯣꯂꯤꯗ ꯂꯩꯕ ꯒꯥꯟꯇꯤ ꯃꯣꯍꯅ ꯆꯟꯗ꯭ꯔ ꯕꯥꯂꯥꯌꯣꯒꯤ ꯏꯟꯗꯣꯔ ꯁ꯭ꯇꯦꯗꯤꯌꯝꯗ ꯄꯥꯡꯊꯣꯛꯈꯤꯕ 11ꯔꯛ ꯁꯨꯕ ꯑꯣꯜ ꯏꯟꯗꯤꯌꯥ ꯄꯨꯂꯤꯁ ꯖꯨꯗꯣ ꯀ꯭ꯂꯁꯇꯔ ꯆꯦꯝꯄꯤꯌꯟꯁꯤꯞ 2026ꯇ ꯖꯨꯗꯣ ꯃꯁꯥꯟꯅꯒꯤ ꯑꯣꯏꯅ ꯃꯅꯤꯄꯨꯔ ꯄꯨꯂꯤꯁꯀꯤ ꯑꯍꯥꯟꯕ ꯕ꯭ꯔꯣꯟꯖ ꯃꯦꯗꯜ ꯂꯧꯕ ꯉꯝꯈꯤꯕ ꯖꯨꯗꯣꯀꯥ ꯃꯣꯏꯔꯥꯡꯊꯦꯝ ꯏꯅꯥꯎꯇꯣꯟꯕꯨ ꯉꯁꯤ ꯍꯔꯥꯎ ꯇꯌꯥꯝꯅ ꯑꯣꯛꯄꯒꯤ ꯊꯧꯔꯝ ꯑꯃ ꯃꯍꯥꯛꯀꯤ ꯄꯣꯛꯅꯐꯝ ꯂꯝꯗꯝ ꯑꯣꯏꯔꯤꯕ ꯈꯥꯉꯕꯣꯛꯇ ꯄꯥꯡꯊꯣꯛꯈ꯭ꯔꯦ ꯍꯥꯏꯔꯤ꯫ ꯅꯨꯄꯥꯒꯤ ꯀꯦꯖꯤ 50ꯒꯤ ꯀꯥꯡꯂꯨꯞꯇ ꯊꯣꯛꯆꯣꯝ ꯊꯣꯏꯕꯅ ꯀꯣꯟꯁꯝ ꯂꯥꯟꯊꯣꯏꯕ ꯊꯣꯏꯔꯒ ꯒꯣꯜ ꯃꯦꯗꯜ ꯂꯧꯈ꯭ꯔꯦ꯫ ꯋꯥꯡ ꯌꯨꯡꯁꯨꯟ ꯃꯥꯏꯊꯤꯕ ꯄꯤꯔꯝꯂꯒ ꯏꯟꯗꯤꯌꯥꯒꯤ ꯁꯇꯂꯔ ꯕꯟꯕꯤ ꯁꯔꯃ ꯇꯥꯏꯄꯦ ꯑꯣꯄꯟꯒꯤ ꯐꯥꯏꯅꯦꯜ ꯆꯪꯕ ꯉꯝꯈ꯭ꯔꯦ꯫ ꯇꯥꯏꯄꯦ ꯑꯣꯄꯟ 2026ꯀꯤ ꯋꯤꯃꯦꯟ ꯁꯤꯡꯒꯜꯁꯀꯤ ꯉꯁꯤ ꯁꯥꯟꯅꯈꯤꯕ ꯁꯦꯃꯤꯐꯥꯏꯅꯦꯜ ꯃꯦꯆꯇ ꯏꯟꯗꯤꯌꯥꯒꯤ ꯆꯍꯤ ꯅꯧꯔꯤꯕꯤ ꯁꯇꯂꯔ ꯕꯟꯕꯤ ꯁꯔꯃꯅ ꯆꯥꯏꯅꯤꯁ ꯇꯥꯏꯄꯦꯒꯤ ꯁꯇꯂꯔ ꯋꯥꯡ ꯌꯨꯁꯨꯟ ꯃꯥꯏꯊꯤꯕ ꯄꯤꯔꯝꯂꯒ ꯐꯥꯏꯅꯦꯜ ꯆꯪꯕ ꯉꯝꯈ꯭ꯔꯦ꯫ ꯁꯤꯒ ꯂꯣꯏꯅꯅ ꯂꯣꯏꯖꯔꯦ ꯃꯌꯥꯝꯗ ꯄꯤꯖꯕ ꯉꯁꯤꯒꯤ ꯑꯣꯏꯕ ꯃꯔꯨꯑꯣꯏꯕ ꯄꯥꯎꯁꯤꯡ꯫ ꯈ꯭ꯋꯥꯏ ꯄꯨꯝꯅꯃꯛꯄꯨ ꯂꯣꯏꯁꯤꯜꯂꯛꯄꯗ ꯑꯃꯨꯛꯀ ꯍꯟꯅ ꯔꯥꯖꯦꯟ ꯈꯨꯃꯨꯛꯆꯝꯅ ꯃꯌꯥꯝꯕꯨ ꯈꯨꯔꯨꯝꯖꯔꯤ꯫